ꯁꯤꯗꯒꯤ ꯔꯨꯝ ꯑꯃ ꯑꯣꯏꯗꯣꯏꯅꯤ꯫ ꯁꯤꯅ ꯗꯥꯏꯅꯤꯡ꯫ ꯁꯥꯔꯤ ꯈꯔ ꯃꯤ ꯐꯖꯅ ꯌꯦꯡꯍꯟꯒꯅꯤ ꯍꯥꯏꯅ ꯐꯖꯅ꯫ ꯍꯦꯜꯂꯣ ꯑꯦꯕ꯭ꯔꯤꯋꯥꯟ, ꯃꯌꯥꯝ ꯄꯨꯝꯅꯃꯛ ꯑꯩꯒꯤ ꯆꯦꯅꯦꯜꯗ ꯇꯔꯥꯝꯅ ꯑꯣꯛꯆꯔꯤ꯫ ꯑꯗꯣ ꯉꯁꯤꯒꯤ ꯚꯤꯗꯤꯑꯣ ꯑꯁꯤꯒ ꯑꯩꯅ ꯃꯌꯥꯝꯗ ꯎꯠꯆꯗꯣꯏꯁꯦ, ꯉꯁꯤꯗꯤ ꯃꯌꯥꯝ ꯔꯨꯝ ꯇꯨꯔ ꯄꯨꯔꯛꯑꯕꯅꯤ꯫ ꯑꯗꯣ ꯃꯌꯥꯝꯅ ꯅꯍꯥꯟꯗꯒꯤ ꯌꯦꯡꯒꯦ ꯌꯦꯡꯒꯦ ꯍꯥꯏꯕꯗꯣ ꯉꯁꯤꯗꯤ ꯑꯩ ꯃꯌꯥꯝꯗ ꯎꯠꯆꯔꯛꯑꯒꯦ꯫ ꯑꯗꯨꯒ ꯌꯥꯝꯅ ꯍꯦꯟꯗꯣꯛ ꯊꯣꯏꯗꯣꯛꯅ ꯐꯖꯕ ꯅꯠꯇꯦ, ꯑꯗꯨꯒ ꯍꯦꯟꯗꯣꯛ ꯊꯣꯏꯗꯣꯛꯅ ꯅꯠꯇꯦ, ꯑꯃꯐꯥꯎ ꯐꯖꯕ ꯅꯠꯇꯦꯕꯀꯣ꯫ ꯑꯗꯣ ꯃꯌꯥꯝꯅ ꯌꯦꯡꯅꯤꯡꯉꯤ ꯌꯦꯡꯅꯤꯡꯉꯤ ꯍꯥꯏꯕꯗꯨꯒ ꯑꯩ ꯃꯌꯥꯝꯗ ꯎꯠꯆꯔꯛꯀꯦ ꯍꯥꯏꯅ ꯇꯧꯕꯅꯦ꯫ ꯑꯗꯣ ꯉꯁꯤꯗꯤ ꯑꯩꯈꯣꯏ, ꯍꯧꯖꯤꯛꯇꯤ ꯁꯔꯁꯋꯇꯤ ꯄꯨꯖꯥ ꯃꯅꯨꯡꯅꯤꯅ ꯑꯩ ꯔꯨꯝꯁꯤꯁꯨ ꯈꯔ ꯑꯗꯨꯝ ꯂꯣꯏꯁꯜꯂꯦꯕꯀꯣ, ꯃꯤ ꯂꯥꯛꯀꯅꯦꯅ꯫ ꯑꯗꯨꯗꯨꯒꯤ ꯁꯔꯛꯁꯤꯒ ꯑꯩꯅ ꯚꯤꯗꯤꯑꯣꯁꯦ ꯅꯝꯒꯦ ꯍꯥꯏꯗꯅ ꯅꯝꯍꯧꯕꯅꯤ꯫ ꯑꯗꯨꯒꯁꯨ ꯂꯣꯏꯅꯅ ꯃꯌꯥꯝ ꯑꯩ ꯃꯃꯤꯠꯁꯦ ꯂꯤꯛꯅꯁꯦ, ꯃꯌꯥꯝ ꯑꯩ ꯀꯥꯖꯜ ꯉꯁꯤꯗꯒꯤꯗꯤ ꯂꯤꯛꯅ ꯌꯦꯛꯄ ꯇꯝꯃꯕꯅꯦ꯫ ꯑꯗꯣ ꯃꯌꯥꯝ ꯍꯥꯏꯕꯤꯔꯛꯑꯣ, ꯑꯩꯉꯣꯟꯗ ꯂꯤꯛꯅ ꯌꯦꯛꯄꯅ ꯐꯖꯕ꯭ꯔꯥ ꯍꯦꯟꯕ꯭ꯔꯥ, ꯅꯠꯇ꯭ꯔꯒ ꯌꯥꯝꯅ ꯌꯦꯛꯄꯅ ꯐꯖꯕ ꯍꯦꯟꯕ꯭ꯔꯥ ꯍꯥꯏꯅ꯫ ꯑꯗꯨꯒ ꯑꯩꯒꯤ ꯃꯁꯝꯁꯦ ꯍꯌꯦꯡꯗꯤ ꯄꯨꯖꯥꯅꯤꯅ ꯃꯁꯝꯁꯦ ꯇꯨꯝꯊꯣꯛꯇꯣꯏꯅꯦꯕꯀꯣ, ꯑꯗꯨꯗꯨꯅ ꯉꯁꯤꯗꯤ ꯊꯥꯎ ꯇꯩꯁꯜꯂꯤꯅꯦ꯫ ꯑꯗꯨꯗꯨꯅ ꯃꯁꯝꯁꯦ ꯁꯤꯒ ꯁꯨꯃꯥꯏꯅ ꯑꯗꯨꯝ ꯊꯝꯃꯦ꯫ ꯑꯗꯣ ꯍꯧꯔꯁꯤ, ꯑꯩꯒꯤ ꯚꯤꯗꯤꯑꯣꯁꯦ ꯁ꯭ꯇꯥꯔꯠ ꯇꯧꯔꯁꯤ꯫ ꯑꯗꯨꯒ ꯑꯍꯥꯟꯕꯗ ꯑꯩꯒꯤ ꯔꯨꯝꯒꯤ ꯃꯈꯥꯗꯒꯤ ꯑꯣꯏꯅ ꯎꯠꯂꯛꯑꯒꯦꯕꯀꯣ, ꯃꯊꯪ ꯃꯊꯪ꯫ ꯑꯗꯣ ꯃꯊꯪ ꯃꯊꯪ ꯀꯗꯥꯏꯗꯅ ꯀꯩ ꯂꯩꯕ, ꯀꯩ ꯂꯩꯕ, ꯀꯩ ꯂꯩꯕ, ꯀꯩ ꯂꯩꯕ, ꯄꯣꯠ ꯄꯨꯝꯅꯃꯛꯇꯣ ꯃꯌꯥꯝꯗ ꯎꯠꯆꯔꯛꯀꯦ꯫ ꯑꯗꯣ ꯍꯧꯔꯁꯤ ꯂꯥꯛꯑꯣ, let's get started. ꯑꯗꯣ ꯃꯌꯥꯝ, ꯑꯩꯒꯤ ꯔꯨꯝꯁꯦ ꯑꯁꯤꯗꯒꯤ ꯀꯥꯈꯠꯂꯒ ꯑꯣꯏꯗꯣꯏꯅꯦꯕꯀꯣ꯫ ꯑꯗꯣ ꯍꯧꯒꯠꯂꯛꯄꯁꯤꯗꯒꯤ ꯃꯌꯥꯝꯗꯣ ꯎꯠꯂꯛꯑꯒꯦ꯫ ꯑꯗꯣ ꯂꯥꯛꯑꯣ ꯃꯌꯥꯝ, ꯌꯦꯡꯉꯁꯤ ꯉꯁꯤ ꯀꯃꯥꯏ ꯀꯃꯥꯏ ꯇꯧꯕꯗꯣ ꯌꯦꯡꯍꯜꯂꯛꯑꯒꯦ꯫ ꯑꯗꯨꯒ ꯁꯤꯗ ꯂꯩꯖꯔꯦ ꯑꯩꯈꯣꯏꯒꯤ ꯂꯥꯏ ꯃꯔꯤꯈꯛ꯫ ꯑꯗꯨ ꯂꯣꯏꯔꯒ ꯁꯨꯝ ꯂꯥꯛꯑꯣ꯫ ꯑꯗꯣ ꯑꯩ ꯂꯥꯏꯠ ꯊꯥꯜꯂꯛꯄꯗ ꯊꯥꯜꯂꯛꯎꯗ꯭ꯔꯦ ꯉꯥꯟꯅꯕ꯫ ꯑꯗꯣ ꯃꯌꯥꯝ ꯁꯤꯗ ꯂꯩꯔꯦ꯫ ꯁꯤꯁꯤꯅꯦꯕꯀꯣ ꯑꯩꯒꯤ ꯔꯨꯝꯁꯦ꯫ ꯑꯗꯨꯒ ꯁꯣꯝꯗ ꯑꯃꯨꯛ ꯆꯤꯡꯍꯜꯂꯣ꯫ ꯑꯗꯨꯒ ꯁꯤꯁꯤꯅ ꯁꯤꯈꯩꯁꯤꯒꯅꯤ꯫ ꯑꯗꯣ ꯑꯍꯥꯟꯕꯗ ꯁꯣꯝ ꯁꯥꯏꯠꯀꯤꯁꯦ ꯃꯇꯦꯛ ꯑꯃꯈꯛ ꯎꯠꯀꯦꯕꯀꯣ, ꯍꯥꯡꯗꯣꯛꯑꯒ꯫ ꯗꯥꯎꯗꯤ ꯁꯤꯁꯨ꯫ ꯑꯣ, ꯆꯤꯡ ꯌꯥꯗ꯭ꯔꯦ꯫ ꯅꯪ ꯃꯌꯥꯝ ꯍꯥꯡꯗꯣꯛꯑꯒ ꯁꯤꯗ ꯆꯤꯡꯍꯜꯂꯒꯦ꯫ ꯕꯣꯠꯀꯤ ꯊꯣꯡꯅꯤ ꯁꯤꯁꯦ, ꯀꯩꯗꯧꯉꯩꯗ ꯀꯥꯏꯔꯔꯣꯏꯗꯕ꯫ ꯑꯗ ꯁꯤꯗ ꯍꯥꯡꯗꯣꯛꯑꯒ ꯇꯥꯟꯅꯗꯤ ꯌꯦꯡꯉꯔꯣꯏ, ꯃꯇꯦꯛ ꯈꯤꯇꯪ꯫ ꯁꯨꯃꯥꯏꯅ ꯁꯤꯁꯤꯒ ꯁꯤ ꯂꯩꯔꯦ꯫ ꯄꯣꯠ ꯆꯩ ꯈꯔ ꯑꯗꯨꯝ ꯂꯩꯔꯦꯕꯀꯣ꯫ ꯁꯤꯗ ꯐꯤꯔꯣꯟ ꯀꯔꯤ ꯀꯔꯥ ꯈꯔ ꯑꯃ ꯍꯧꯖꯤꯛ ꯁꯤ ꯊꯤꯡꯖꯤꯜꯂꯒꯦ꯫ ꯃꯈꯣꯟ ꯌꯥꯝ ꯊꯣꯛꯑꯦ꯫ ꯁꯤꯁꯦ, ꯁꯤ ꯂꯩꯖꯔꯁꯅꯨ꯫ ꯑꯗꯨꯒ ꯍꯧꯖꯤꯛ ꯑꯁꯤꯗ ꯂꯩꯔꯦꯕꯀꯣ꯫ ꯁꯤꯅ ꯑꯩꯒꯤ ꯔꯨꯝꯅꯤ꯫ ꯑꯗꯣ ꯁꯤꯒꯤ ꯃꯅꯨꯡꯗ ꯑꯃꯨꯛ ꯆꯪꯉꯁꯤ, ꯑꯗꯨꯒ ꯃꯌꯥꯝ ꯌꯦꯡꯍꯜꯂꯛꯑꯒꯦ꯫ ꯉꯁꯤ ꯍꯥꯡꯗꯣꯛꯑꯒꯦ꯫ ꯑꯗꯣ ꯃꯌꯥꯝ ꯂꯥꯛꯑꯣ, ꯁꯤꯗ ꯃꯊꯪ ꯃꯊꯪ ꯆꯪꯉꯣ꯫ ꯁꯤ ꯌꯦꯡꯍꯜꯂꯒꯦ꯫ ꯑꯗꯨꯒ ꯑꯍꯥꯟꯕꯗ ꯁꯣꯝꯗ ꯁꯤꯗ ꯂꯩꯔꯦ꯫ ꯑꯩꯒꯤ ꯁꯣꯐꯥ ꯃꯆꯥ ꯑꯃ ꯁꯤꯗ ꯂꯩꯖꯔꯦ꯫ ꯑꯗꯨꯒ ꯁꯤꯗ ꯂꯩꯔꯦ ꯑꯩꯒꯤ ꯆꯥꯕꯤ ꯊꯝꯅꯕ꯫ ꯑꯗꯣ ꯁꯤ ꯅꯥꯀꯟꯁꯤ ꯃꯨꯊꯠꯈ꯭ꯔꯦ꯫ ꯑꯗꯨꯒ ꯁꯤꯗ ꯂꯩꯔꯦ, ꯁꯤꯅ ꯑꯗꯨꯝ ꯐ꯭ꯔꯦꯁ ꯀꯩꯀꯥ ꯆꯥꯅꯕꯒꯤ꯫ ꯑꯗꯨꯒ ꯁꯤꯗꯒꯤ ꯑꯗꯨꯝ ꯂꯥꯛꯑꯒ ꯁꯤꯗ ꯂꯩꯔꯦ, ꯁꯤꯅ ꯑꯩꯒꯤ ꯇꯤꯚꯤꯅꯤ꯫ ꯑꯗꯣ ꯑꯩꯈꯣꯏ ꯇꯤꯚꯤꯁꯦ ꯁꯤ ꯍꯥꯞꯀꯅꯤ ꯍꯥꯏꯅ ꯈꯜꯂꯤꯅꯦ, ꯑꯗꯣ ꯍꯧꯖꯤꯛ ꯍꯥꯞꯇ꯭ꯔꯤꯕꯀꯣ꯫ ꯑꯗꯣ ꯁꯤꯗꯅ ꯇꯤꯚꯤꯗꯣ, ꯁꯤꯅ ꯁꯨꯠꯀꯦꯁ꯫ ꯑꯗꯨꯒ ꯁꯤꯗꯅ ꯑꯩꯒꯤ ꯁꯣ ꯕꯣꯛꯁ ꯂꯩꯔꯦ꯫ ꯑꯗꯣ ꯁꯣ ꯕꯣꯛꯁꯁꯤꯒꯤ ꯃꯅꯨꯡꯗ ꯍꯥꯏꯕꯕꯨ ꯑꯩꯈꯣꯏ ꯑꯗꯨꯝ ꯀꯣꯜ ꯂꯤꯛ ꯀꯔꯤ ꯀꯔꯥ ꯑꯗꯨꯗꯨꯅꯦꯕꯀꯣ꯫ ꯑꯗꯣ ꯁꯦ ꯄꯔꯁ ꯈꯔꯁꯨ ꯂꯩꯔꯦ꯫ ꯈꯔ ꯖꯨꯝ ꯇꯧꯔꯣ, ꯆꯤꯡꯍꯟꯒꯦ꯫ ꯁꯤꯗꯅ ꯂꯩꯔꯦ ꯄꯣꯠꯂꯤ ꯈꯔ ꯑꯃ꯫ ꯑꯗꯨꯒ ꯁꯤꯗꯅ ꯂꯩꯔꯦ ꯑꯩꯒꯤ ꯄꯔꯁ ꯀꯔꯤ ꯀꯔꯥ, ꯍꯥꯏꯗꯤ ꯄꯣꯠ ꯆꯩ ꯂꯩꯕꯁꯤꯡꯗꯣ ꯈꯔ ꯎꯠꯆꯔꯛꯀꯦ꯫ ꯄꯣꯠ ꯆꯩꯁꯤꯡꯁꯦ ꯌꯥꯝꯃꯟꯗꯅ ꯊꯝꯕꯁꯦ ꯃꯊꯣꯡ ꯑꯃ ꯆꯥꯗ꯭ꯔꯦ꯫ ꯑꯩꯅ ꯊꯝꯃꯒ ꯂꯣꯏꯅ ꯃꯥꯡꯍꯟꯗꯅ ꯂꯣꯏꯔꯦꯕꯀꯣ꯫ ꯑꯗꯨꯅ ꯇꯧꯔꯤꯅꯤ꯫ ꯑꯗꯨꯒ ꯁꯤꯗ ꯂꯩꯔꯦ, ꯁꯤ ꯃꯅꯨꯡꯗ ꯕꯣꯛꯁ ꯀꯥꯏꯗꯕ ꯃꯌꯥꯝ ꯂꯩ꯫ ꯑꯗꯣ ꯀꯩꯗꯧꯅꯤ, ꯌꯨꯝ ꯃꯈꯥꯗꯁꯨ ꯃꯌꯥꯝ ꯂꯩ꯫ ꯑꯗꯨꯅ ꯑꯩ ꯄꯨꯊꯗ꯭ꯔꯦꯕꯀꯣ꯫ ꯁꯤꯗꯁꯨ ꯃꯌꯥꯝ ꯂꯩ, ꯃꯊꯧ ꯇꯥꯔꯒ ꯁꯤꯗꯒꯤ ꯂꯧꯊꯔꯦ꯫ ꯑꯗꯨꯅ ꯁꯤꯗ ꯕꯦꯒ ꯈꯔꯁꯨ ꯊꯝꯃꯦ꯫ ꯑꯗꯨꯒ ꯑꯇꯣꯞꯄ ꯕꯦꯒꯇꯤ ꯁꯤꯗ ꯊꯝꯃꯦ꯫ ꯁꯤꯗꯤ ꯄꯔꯁ ꯃꯆꯥꯗꯨꯅꯦꯕꯀꯣ꯫ ꯑꯗꯨꯒ ꯁꯤꯒꯤ ꯃꯈꯥꯗꯅ ꯀꯣꯟ ꯕꯦꯒꯅꯤ꯫ ꯑꯗꯨꯒ ꯁꯤꯗ ꯂꯩꯔꯦ ꯑꯩꯒꯤ ꯔꯤꯡ ꯂꯥꯏꯠ ꯃꯆꯥ ꯑꯃ꯫ ꯑꯗꯨꯒ ꯁꯤꯒꯤ ꯑꯩ ꯆꯥꯅꯕ ꯊꯛꯅꯕꯅꯤ꯫ ꯁꯤꯗꯅ ꯑꯩꯒꯤ ꯍꯤꯗꯥꯛ ꯂꯥꯡꯊꯛ, ꯁꯤꯗꯅ ꯑꯩꯒꯤ ꯑꯗꯨꯝ ꯍꯤꯗꯥꯛ ꯀꯔꯤ ꯀꯔꯥ ꯃꯊꯧ ꯇꯥꯕ ꯆꯦ ꯆꯥꯡ ꯀꯩꯀꯥꯗꯣ ꯊꯝꯃꯦ꯫ ꯑꯗꯨꯒ ꯅꯦꯛꯁꯇꯅ ꯁꯤꯗꯒꯤ ꯇꯣꯞ ꯐꯨꯔꯤꯠ ꯑꯗꯨꯝ ꯌꯨꯝꯗ ꯂꯤꯠꯅꯅꯕ ꯇꯣꯞ ꯐꯨꯔꯤꯠꯇꯣ ꯁꯤꯗ ꯊꯝꯃꯦ꯫ ꯑꯗꯨꯒ ꯊꯥꯔꯠꯇꯅ ꯀꯗꯥꯏꯅꯣ? ꯊꯥꯔꯠꯇꯅ ꯑꯩꯒꯤ ꯁꯤꯒ ꯊꯝꯃꯦ꯫ ꯀꯨꯔꯇꯥꯒ ꯑꯗꯨꯒꯒꯤ ꯍꯥꯏꯗꯤ ꯀꯨꯔꯇꯥꯒꯨꯝꯕ, ꯑꯗꯨꯒꯒꯤ ꯁꯤꯡꯒꯜ ꯀꯨꯔꯇꯥ, ꯑꯗꯨꯒꯒꯤ ꯁꯦꯠ ꯀꯨꯔꯇꯥꯒꯨꯝꯕ, ꯀꯩꯅꯣ, ꯁꯥꯜꯋꯥꯔꯒꯨꯝꯕ ꯉꯥꯛꯇꯅꯤ꯫ ꯂꯥꯁꯇꯅ ꯑꯩꯒꯤ ꯃꯥꯒꯤ ꯀꯩꯅꯣꯅꯦ, ꯒꯥꯔꯤꯒꯤ ꯁꯦꯡꯗꯣꯛꯅꯕ ꯈꯣꯠꯇꯣꯛꯅꯕ ꯀꯔꯤ ꯀꯔꯥ ꯃꯌꯥꯝꯅꯦꯕꯀꯣ꯫ ꯑꯗꯨꯒ ꯁꯣꯐꯥ ꯃꯆꯥ ꯑꯃ, ꯉꯁꯥꯏꯒꯤ ꯑꯗꯨꯒꯨꯝꯕ ꯁꯤꯗ ꯂꯩꯔꯦ꯫ ꯁꯤꯅ ꯏꯁꯩ ꯇꯥꯅꯕꯒꯤ꯫ ꯑꯗꯨꯒ ꯁꯤꯗꯩꯅ ꯁꯣꯝꯗ ꯂꯥꯛꯑꯣ꯫ ꯁꯤꯗ ꯑꯩꯒꯤ ꯎꯄꯨ ꯂꯩꯔꯦ꯫ ꯑꯗꯨꯒ ꯑꯩꯒꯤ ꯐꯤꯔꯣꯟ ꯈꯔ ꯀꯣꯟꯅ ꯐꯖꯅ ꯕ꯭ꯂꯣꯒ ꯑꯇꯣꯞꯄꯗ ꯌꯦꯡꯍꯜꯂꯛꯑꯒꯦ꯫ ꯕ꯭ꯂꯥꯎꯁ ꯈꯔ꯫ ꯁꯤꯗꯅ ꯑꯩꯒꯤ ꯕ꯭ꯂꯥꯎꯁ ꯈꯔ ꯂꯩꯔꯦ꯫ ꯑꯗꯨꯒ ꯁꯤꯗꯅ ꯁꯌꯥ ꯅꯨꯡꯌꯥ ꯀꯔꯤ ꯀꯔꯥ ꯇꯥꯔꯦ꯫ ꯑꯗꯨꯗꯤ ꯑꯩꯒꯤ ꯃꯅꯨꯡ ꯐꯨꯔꯤꯠ ꯀꯩꯀꯥꯅꯤ꯫ ꯁꯤꯅ ꯃꯥꯒꯤ꯫ ꯁꯤꯗ ꯂꯥꯛꯑꯣ꯫ ꯑꯗꯨꯒ ꯁꯤꯗ ꯑꯩꯅ ꯁꯦꯝꯖꯕ ꯊꯣꯛ ꯊꯥꯛꯀꯤ ꯄꯣꯠ ꯑꯃ ꯂꯩꯖꯔꯦ꯫ ꯁꯤ ꯑꯗꯨꯝ ꯎꯔꯦꯅꯀꯣ꯫ ꯁꯤꯗ ꯑꯃꯨꯛ ꯂꯥꯛꯑꯣ꯫ ꯃꯃꯥ꯫ ꯍꯣꯏ, ꯄꯥꯏꯔꯨꯕꯗꯤ ꯌꯥꯗ꯭ꯔꯦ꯫ ꯁꯤꯗ ꯂꯥꯛꯑꯣ꯫ ꯁꯤꯗ ꯂꯩꯔꯦ ꯑꯩꯒꯤ ꯁꯥꯏꯠ ꯇꯦꯕꯜꯗꯣ꯫ ꯑꯩ ꯐꯃꯨꯡꯗꯣ ꯋꯥꯡꯉꯕꯅꯤꯅ ꯁꯥꯏꯠ ꯇꯦꯕꯜ ꯊꯝꯕ ꯌꯥꯗ꯭ꯔꯦ, ꯑꯗꯨꯅ ꯁꯤꯗ ꯑꯗꯨꯝ ꯊꯝꯃꯦꯕꯀꯣ꯫ ꯑꯗꯨꯒ ꯁꯤꯗ ꯂꯩꯔꯦ ꯂꯦꯞꯇꯣꯞ ꯂꯩꯔꯦ꯫ ꯁꯤꯗ ꯂꯥꯛꯑꯣ, ꯂꯥꯛꯑꯣ, ꯂꯥꯛꯑꯣ꯫ ꯑꯗꯨꯒ ꯁꯤꯗꯒꯤ ꯔꯨꯝ ꯑꯃꯃꯨꯛ ꯑꯣꯏꯗꯣꯏꯅꯤ꯫ ꯁꯤꯅ ꯕꯦꯗꯔꯨꯝ꯫ ꯁꯨꯃꯥꯏꯅ ꯍꯥꯡꯗꯣꯔꯛꯑꯒꯦ꯫ ꯑꯗꯨꯒ ꯁꯤꯗ ꯂꯩꯖꯔꯦ ꯑꯍꯥꯟꯕꯗ ꯑꯩꯒꯤ ꯂꯨꯍꯣꯡꯕꯒꯤ ꯐꯣꯇꯣꯁ ꯈꯔ ꯁꯤꯗ ꯂꯩꯔꯦ꯫ ꯁꯤꯗꯁꯨ ꯌꯦꯡꯉꯣ, ꯌꯥꯝꯅꯗꯤ ꯊꯤꯕꯅꯦ꯫ ꯑꯗꯣ ꯈꯤꯔꯀꯤ ꯃꯆꯥ ꯑꯃ, ꯊꯣꯡ, ꯗꯁꯕꯤꯟ꯫ ꯗꯁꯕꯤꯟꯁꯦ ꯌꯦꯡꯉꯨ ꯀꯌꯥꯝ꯫ ꯑꯗꯨꯒ ꯁꯤꯗ ꯂꯩꯔꯦ ꯑꯩꯒꯤ ꯗ꯭ꯔꯦꯁꯤꯡ, ꯃꯌꯥꯝꯅꯁꯨ ꯑꯗꯨꯝ ꯎꯔꯝꯃꯅꯤ꯫ ꯑꯗꯨꯒ ꯁꯤꯗ ꯂꯩꯔꯦ ꯑꯩꯒꯤ ꯕꯣꯇꯜ ꯈꯔ, ꯑꯩꯒꯤ ꯀꯣꯁꯃꯦꯇꯤꯛ ꯄꯣꯠ ꯆꯩ ꯈꯔ, ꯃꯌꯥꯝꯒꯤꯗꯁꯨ ꯑꯗꯨꯝ ꯂꯩꯅꯀꯣ꯫ ꯑꯗꯨꯗꯨꯅ ꯁꯤꯗ ꯂꯩꯔꯦ ꯑꯩ꯫ ꯑꯗꯨꯒ ꯁꯤꯒꯤ ꯐꯥꯟꯁꯦ, ꯁꯤꯒꯤ ꯇꯨꯜꯁꯤꯅ ꯁꯤꯒꯤ ꯃꯈꯥꯗ ꯆꯪꯅꯕꯅꯦꯕꯀꯣ꯫ ꯍꯥꯟꯅ ꯁꯨꯇꯤ ꯂꯥꯛꯄ ꯃꯇꯝꯗ ꯁꯤꯁꯦ ꯅꯨꯡꯇꯤꯒꯤ ꯇꯧꯋꯦꯕꯀꯣ꯫ ꯑꯗꯨ ꯃꯣꯏꯒꯤ ꯊꯥꯡꯒꯠꯅꯕꯗꯣ ꯅꯨꯡꯇꯤꯒꯤ ꯇꯧꯋꯦꯕ꯫ ꯑꯇꯩꯉꯩ ꯃꯈꯥꯗ ꯂꯩꯌꯦꯕꯀꯣ, ꯃꯆꯥ ꯃꯆꯥꯗꯤ꯫ ꯁꯤꯅ ꯈꯔ ꯆꯥꯎꯕꯅꯦꯅ, ꯑꯗꯣ ꯁꯤꯒ ꯄꯨꯔꯛꯑꯀꯥꯟꯗ ꯁꯤꯒ ꯑꯗꯨꯝ ꯊꯝꯈ꯭ꯔꯦ꯫ ꯃꯥꯏ ꯃꯐꯝ ꯑꯣꯏꯈ꯭ꯔꯦ꯫ ꯑꯗꯨꯒ ꯃꯥꯏ ꯃꯐꯝꯁꯤꯅ ꯁꯤꯅ ꯁꯤꯒ ꯑꯣꯏꯅ ꯂꯩꯔꯦ꯫ ꯑꯗꯨꯒ ꯑꯩꯒꯤ ꯚꯤꯗꯤꯑꯣꯁ ꯅꯝꯅꯕꯒꯤ ꯇꯨꯜ ꯃꯆꯥ ꯑꯃ ꯑꯩꯅ ꯁꯤꯒ ꯊꯝꯖꯔꯦꯕꯀꯣ, ꯑꯗꯨꯝ ꯚꯤꯗꯤꯑꯣꯁ ꯀꯩꯀꯥ ꯅꯝꯅꯕ ꯍꯥꯏꯅ꯫ ꯑꯗꯨꯒ ꯁꯤꯗ ꯂꯩꯔꯦ, ꯁꯤꯒ ꯊꯣꯡ ꯑꯃ ꯂꯩꯔꯦ꯫ ꯁꯤꯒꯤ ꯊꯣꯡꯁꯤꯁꯨ ꯑꯩ ꯆꯤꯡꯍꯜꯂꯛꯀꯦ, ꯃꯄꯥꯟꯒꯤ ꯚ꯭ꯌꯨꯗꯨ ꯎꯠꯂꯛꯀꯦꯕꯀꯣ꯫ ꯁꯤꯗ ꯂꯩꯔꯦ꯫ ꯁꯤ ꯊꯪꯅꯕꯁꯤꯗꯤ ꯑꯇꯣꯞꯄ ꯃꯤꯒꯤ ꯌꯨꯝꯅꯤ꯫ ꯁꯤꯗ ꯂꯩꯔꯦ꯫ ꯑꯗꯨ ꯑꯩꯈꯣꯏꯁꯦ ꯏꯁꯤꯡ, ꯑꯩꯈꯣꯏꯒꯤ ꯀꯩꯅꯣꯁꯦ ꯏꯁꯤꯡ ꯉꯥꯛꯇ ꯂꯩꯔꯦ, ꯏꯁꯪꯁꯨ ꯂꯩꯔꯦ꯫ ꯅꯣꯡ ꯆꯨꯏꯅꯀꯣ ꯍꯟꯗꯛꯇꯤ, ꯑꯗꯨꯗꯨꯅꯅꯤ꯫ ꯑꯗꯨꯒ ꯁꯨꯃꯥꯏꯅ ꯑꯣꯏꯔꯦ ꯁꯦ꯫ ꯑꯁꯦ ꯁꯨꯃꯥꯏꯅ, ꯁꯨꯃꯥꯏꯅ ꯑꯣꯏꯔꯦ꯫ ꯑꯗꯨꯅꯤ ꯃꯌꯥꯝ, ꯑꯗꯨꯅꯤ ꯍꯧꯖꯤꯛ ꯃꯅꯨꯡꯗ ꯑꯃꯨꯛ ꯆꯪꯉꯒꯦ꯫ ꯁꯤꯗ ꯂꯥꯛꯑꯣ, ꯁꯤꯗ ꯂꯥꯛꯑꯣ, ꯁꯤꯗ ꯂꯥꯛꯑꯣ꯫ ꯁꯤꯗ ꯂꯩꯔꯦ ꯑꯩꯒꯤ ꯑꯂꯨꯝꯕ ꯐꯤꯔꯣꯟ ꯈꯔ꯫ ꯁꯤꯗ ꯂꯩꯔꯦ ꯑꯩꯒꯤ ꯁꯥꯔꯤ ꯈꯔ꯫ ꯃꯤ ꯐꯖꯅ ꯌꯦꯡꯍꯟꯒꯅꯤ ꯍꯥꯏꯅ ꯐꯖꯅ ꯊꯦꯠꯆꯔꯤꯅꯦ꯫ ꯐꯖꯅ ꯁꯨꯃꯥꯏꯅ꯫ ꯉꯁꯤ ꯂꯣꯏꯁꯤꯟꯖꯔꯤꯅꯤꯁꯦ ꯌꯥꯝ ꯋꯥꯅꯅꯤ꯫ ꯑꯩꯒꯤ ꯐꯃꯨꯡ ꯀꯥꯡꯈꯟꯗꯤ ꯊꯤꯖꯔꯦ, ꯁꯤꯟꯗꯣꯛꯇ꯭ꯔꯦ꯫ ꯃꯣꯝꯄꯥꯛ ꯐꯤꯗꯛꯇꯤ ꯁꯤꯟꯗꯣꯛꯑꯦ꯫ ꯑꯗꯣ ꯃꯌꯥꯝ, ꯁꯤꯅꯤ ꯑꯩꯒꯤ ꯔꯨꯝ ꯇꯨꯔ ꯚꯤꯗꯤꯑꯣ꯫ ꯁꯨꯃꯥꯏꯅ ꯑꯣꯏ꯫ ꯁꯨꯃꯥꯏꯅꯅꯦꯕꯀꯣ꯫ ꯃꯌꯥꯝꯅ ꯅꯍꯥꯟꯗꯒꯤ ꯎꯠꯂꯧ ꯎꯠꯂꯧ ꯍꯥꯏꯅ ꯍꯥꯏꯕꯗꯣ, ꯑꯗꯨꯅꯤ ꯉꯁꯤ ꯑꯩꯅ ꯎꯠꯆꯔꯛꯏꯁꯦ꯫ ꯔꯨꯝ ꯇꯨꯔ ꯍꯥꯏꯔꯒꯗꯤ ꯁꯤꯅꯤ꯫ ꯑꯗꯣ ꯑꯩꯒꯤ ꯚꯤꯗꯤꯑꯣꯁꯦ ꯁ꯭ꯋꯥꯏꯁꯤꯗ ꯂꯣꯏꯁꯤꯟꯖꯔꯒꯦ꯫ ꯃꯌꯥꯝꯅ ꯑꯩꯒꯤ ꯚꯤꯗꯤꯑꯣꯁꯦ ꯌꯦꯡꯕꯤꯕꯗ ꯅꯨꯡꯉꯥꯏꯕꯤꯔꯒꯗꯤ ꯂꯥꯏꯛ, ꯁꯤꯌꯔ, ꯁꯕꯁꯀ꯭ꯔꯥꯏꯕ, ꯀꯣꯃꯦꯟ ꯇꯧꯕ ꯀꯥꯎꯕꯤꯒꯅꯨ꯫ ꯑꯗꯣ ꯍꯧꯖꯤꯛꯀꯤꯗꯤ ꯕꯥꯏ ꯕꯥꯏ꯫